ꯔꯤꯁꯤ ꯂꯩꯅꯥꯅ ꯃꯦꯁꯦꯖ ꯍꯜꯂꯛꯇꯕꯒꯤ ꯃꯁꯥꯗꯨ ꯍꯦꯟꯅ ꯍꯦꯟꯅ ꯁꯥꯎꯅꯤꯡꯂꯛꯂꯤ꯫ ꯅꯝꯗꯅ ꯀꯣꯏꯅꯤ, ꯅꯝꯗꯅ ꯂꯧꯅꯤ ꯍꯥꯏꯗꯨꯅ ꯆꯞ ꯌꯨꯡꯅ ꯂꯩꯈ꯭ꯔꯦ꯫ ꯅꯨꯡꯊꯤꯜꯅꯤ꯫ ꯔꯤꯁꯤ ꯁꯨꯝ ꯍꯤꯞꯂꯝꯕꯗꯒꯤ ꯐꯣꯟꯗꯨ ꯇꯥꯞ ꯄꯥꯏꯈꯠꯂꯤ꯫ ꯑꯗꯨꯒ ꯂꯩꯅꯥꯗ ꯀꯣꯜ ꯇꯧꯔꯛꯂꯤ꯫ ꯑꯗꯨꯕꯨ ꯄꯥꯏꯔꯛꯇ꯭ꯔꯦ꯫ ꯍꯟꯖꯤꯟ ꯍꯟꯖꯤꯟ ꯇꯧꯔꯤ꯫ ꯄꯥꯏꯕ ꯀꯧꯕꯗꯤ ꯂꯩꯇ꯭ꯔꯦ꯫ ꯑꯁꯨꯛ ꯌꯥꯝ ꯑꯅꯝ ꯀꯟꯕ ꯑꯉꯥꯡ ꯃꯥꯅ꯫ ꯈꯪꯅꯤꯗꯅ ꯅꯪ꯫ ꯍꯟꯗꯛ ꯊꯦꯡꯅꯕꯗꯗꯤ ꯂꯝꯕꯤ ꯁꯣꯔꯣꯛ ꯑꯣꯏꯒꯦꯔꯥ, ꯑꯃ ꯑꯣꯏꯒꯦꯔꯥ, ꯔꯤꯁꯤꯅ ꯅꯨꯄꯥ ꯊꯣꯛꯄ ꯉꯝꯗ꯭ꯔꯕ ꯌꯦꯡꯉꯨ ꯅꯪ꯫ ꯃꯦꯁꯦꯖꯁꯤꯕꯨ ꯁꯤꯟꯐꯥꯎꯗꯤ ꯇꯧꯕ ꯌꯥꯏꯗꯅ ꯃꯥ꯫ ꯄꯥꯃꯦꯜ ꯄꯥꯃꯦꯜ ꯇꯧꯗꯅ ꯂꯩꯔꯝꯅꯤ꯫ ꯅꯨꯡꯁꯤꯕꯗꯤ ꯑꯩꯅ ꯍꯦꯜꯂꯤꯅꯦꯁꯦ ꯈꯪꯍꯟꯒꯦꯕ ꯍꯟꯗꯛ ꯃꯥ꯫ ꯔꯤꯁꯤ ꯀꯣꯜꯁꯨ ꯇꯧꯗ꯭ꯔꯦ, ꯃꯦꯁꯦꯖꯁꯨ ꯊꯥꯗ꯭ꯔꯦ꯫ ꯃꯁꯥꯗꯣ ꯏꯁꯥꯎ ꯁꯥꯎꯅꯤꯡꯉꯒ ꯑꯗꯨꯝ ꯂꯩ꯫ ꯔꯤꯌꯥꯅꯥꯒꯤ ꯀꯥꯗ ꯄ꯭ꯔꯞ ꯄ꯭ꯔꯞ ꯑꯃꯨꯛ ꯂꯥꯛꯂꯤ꯫ ꯊꯣꯡꯖꯤꯟꯗꯒꯤ ꯋꯥꯔꯤ ꯁꯥꯟꯅꯔꯤꯕꯗꯨ ꯇꯥꯔꯤ꯫ ꯔꯤꯌꯥꯅꯥꯅ, "ꯌꯥꯏꯅꯦ, ꯆꯥꯔꯨꯁꯤ꯫ ꯍꯥꯎꯋꯦ ꯍꯥꯏꯅꯕꯅꯤ꯫ ꯗꯦꯠ ꯀꯌꯥꯗ ꯇꯧꯁꯦ ꯍꯥꯏꯅꯣ?" ꯐꯣꯟꯗꯒꯤ ꯈꯨꯝꯃꯛꯂꯤ꯫ "ꯐ꯭ꯔꯥꯏꯗꯦꯗ꯫ ꯂꯩꯅꯥꯅꯅꯦ ꯑꯗꯨꯗ ꯆꯠꯁꯦꯅ ꯍꯥꯏꯔꯛꯄꯅꯤ꯫" ꯔꯤꯌꯥꯅꯥꯅ, "ꯂꯩꯅꯥꯗꯣ ꯑꯩꯉꯣꯟꯗ ꯁꯥꯎꯕ ꯖꯥꯠꯂꯥ? ꯀꯣꯜꯁꯨ ꯇꯧꯔꯛꯇꯤꯌꯦ꯫" ꯒ꯭ꯔꯦꯁꯤꯅ, "ꯀꯩꯒꯤ ꯁꯥꯎꯗꯣꯏꯅꯣꯍꯦ? ꯁꯥꯎꯗꯤꯌꯦ꯫ ꯃꯥꯅ ꯍꯥꯏꯔꯛꯏꯅꯦ ꯅꯪꯉꯣꯟꯗ ꯍꯥꯏꯌꯣꯅ꯫" "ꯑꯗꯨꯗꯤ ꯆꯠꯂꯁꯦ꯫ ꯌꯥꯔꯦ ꯍꯥꯏꯈ꯭ꯔꯣ꯫ ꯑꯩꯁꯨ ꯍꯥꯏꯈꯤꯒꯦ꯫ ꯑꯗꯣ ꯃꯣꯏ ꯍꯦꯔꯣ ꯌꯥꯎꯅꯤ ꯍꯥꯏꯔꯣ?" "ꯍꯣ, ꯍꯦꯔꯣꯗꯨꯅꯦ ꯎꯅꯕ ꯆꯠꯇꯣꯏꯁꯦ꯫ ꯃꯥ ꯃꯊꯟ ꯆꯠꯄꯗꯣ ꯑꯍꯥꯟꯕ ꯎꯅꯕꯒꯤ ꯇꯜꯂꯦꯅ ꯍꯥꯏꯔꯛꯏꯕ꯫" ꯔꯤꯁꯤ ꯁꯥꯟꯅꯔꯤꯕ ꯋꯥꯔꯤꯗꯨ ꯇꯥꯔꯒ ꯃꯥꯏꯊꯣꯡꯅ ꯅꯣꯛꯐꯦꯠ ꯇꯧꯔꯛꯂꯤ꯫ ꯔꯤꯁꯤꯅ, "ꯐ꯭ꯔꯥꯏꯗꯦꯗ? ꯌꯦꯁ, ꯅꯨꯡꯉꯥꯏꯅꯤꯕ ꯅꯪ꯫ ꯅꯣꯏ ꯍꯦꯔꯣꯒꯤ ꯃꯃꯥꯡꯗ ꯄꯞꯄꯤ ꯇꯧꯁꯤꯟꯒꯦꯕ꯫" ꯔꯤꯁꯤ ꯃꯨꯠ ꯅꯨꯡꯉꯥꯏꯅ ꯃꯥꯒꯤ ꯀꯥꯗ ꯍꯟꯈ꯭ꯔꯦ꯫ "ꯅꯪꯅ ꯃꯔꯝ ꯑꯣꯏꯔꯒ ꯑꯩꯒꯤ ꯑꯔꯣꯟꯕ ꯁꯛꯇꯝꯕꯨ ꯃꯁꯛ ꯈꯪꯍꯟꯕꯗꯤ ꯌꯥꯔꯣꯏ꯫" ꯑꯁꯤ ꯍꯥꯏꯔꯒ ꯈꯦꯂꯦꯝꯕꯅ ꯅꯨꯄꯥ ꯄꯥꯈꯪ ꯃꯆꯥ ꯑꯅꯤ ꯅꯣꯡꯃꯩꯅ ꯈꯨꯗꯛꯇꯨꯗ ꯀꯥꯞꯇꯨꯅ ꯍꯥꯠꯂꯤ꯫ ꯃꯥꯒꯤ ꯃꯤ ꯈꯔꯁꯨ ꯂꯦꯞꯇꯨꯅ ꯂꯩ꯫ ꯈꯦꯂꯦꯝꯕꯅ, "ꯃꯣꯡꯁꯣꯡ ꯑꯃꯗ ꯍꯨꯟꯗꯣꯛꯎꯁꯣ, ꯑꯗꯨꯒ ꯅꯣꯏꯁꯨ ꯀꯥꯎꯅꯤ꯫ ꯑꯩꯒꯤ ꯃꯔꯛꯇ ꯁꯦꯡꯗꯕ ꯍꯦꯛ ꯌꯥꯎꯔꯛꯂꯕ, ꯈꯨꯗꯛꯇ ꯅꯄꯨꯟꯁꯤꯗꯣ ꯂꯣꯏꯁꯤꯜꯂꯦ ꯈꯪꯉꯣ꯫" ꯑꯁꯤ ꯍꯥꯏꯔꯝꯂꯒ ꯃꯥꯡ ꯊꯥꯗꯨꯅ ꯆꯠꯈ꯭ꯔꯦ꯫ ꯃꯇꯨꯡꯗꯅ ꯃꯥꯒꯤ ꯈꯣꯡꯂꯣꯏ ꯃꯌꯥꯝꯗꯨ ꯏꯟꯅꯈꯤ꯫ ꯅꯨꯄꯥ ꯑꯍꯨꯝ ꯃꯔꯤꯁꯨ ꯂꯩꯍꯧꯔꯤ꯫ ꯃꯈꯣꯏꯅ ꯑꯁꯤꯕ ꯍꯛꯆꯥꯡꯗꯨ ꯄꯨꯔꯒ ꯃꯐꯝ ꯑꯃꯗ ꯍꯨꯟꯗꯣꯛꯂꯤ꯫ ꯑꯌꯨꯛꯀꯤ ꯃꯇꯝꯅꯤ꯫ ꯔꯥꯃꯦꯁ ꯈꯕꯔ ꯄꯥꯗꯨꯅ ꯂꯩ꯫ ꯃꯃꯥꯅ ꯁꯨꯃꯥꯡꯗ ꯂꯩ ꯊꯥꯔꯤꯕꯁꯤꯡꯗꯨ ꯏꯁꯤꯡ ꯆꯥꯏꯕꯤꯔꯤ꯫ ꯁꯅꯥꯖꯥꯎꯕꯁꯨ ꯔꯥꯃꯦꯁꯀꯤ ꯃꯅꯥꯛꯇꯨꯗ ꯐꯝꯗꯨꯅ ꯃꯥꯁꯨ ꯈꯕꯔ ꯄꯥꯔꯤ꯫ ꯔꯤꯌꯥꯅꯥꯗꯣ ꯍꯥꯀꯝ ꯋꯥ ꯋꯥ ꯆꯟꯈꯩ ꯎꯏꯔꯨꯝ ꯎꯏꯔꯨꯝ ꯇꯧꯔꯒ ꯃꯀꯣꯛ ꯃꯔꯨ ꯏꯐꯥ ꯐꯥꯒꯩ ꯊꯣꯔꯛꯂꯤ꯫ ꯊꯕꯥꯅ, "ꯍꯩ, ꯅꯨꯄꯤꯅꯕꯨ ꯑꯗꯨꯛ ꯌꯥꯍꯧ ꯊꯦꯡꯕ ꯍꯧꯅꯕ꯭ꯔꯣ? ꯅꯪ ꯀꯣ ꯅꯪ!" ꯔꯤꯌꯥꯅꯥꯅ, "ꯏꯃꯥ, ꯅꯪꯅ ꯑꯩꯉꯣꯟꯗ ꯉꯥꯡꯅꯤꯡꯕꯁꯦ ꯐꯖꯅ ꯉꯥꯡꯅꯤꯡꯕ ꯖꯥꯠꯅꯤꯍꯦ꯫ ꯉꯥꯡꯗ꯭ꯔꯗꯤ ꯉꯥꯡꯕꯤꯅꯕ ꯂꯩꯔꯤꯁꯦ ꯐꯔꯕꯅꯤ ꯅꯪ꯫" ꯔꯥꯃꯦꯁꯅ, "ꯑꯍꯤꯡꯗꯤ ꯃꯨꯔꯨꯝ ꯃꯨꯔꯨꯝ ꯁꯣꯟꯗꯅ ꯂꯩꯔꯝꯅꯤ, ꯃꯣꯃꯣꯟ ꯃꯣꯃꯣꯟ ꯅꯣꯛꯇꯅ, ꯅꯠꯇ꯭ꯔꯣ? ꯑꯗꯨꯅ ꯑꯌꯨꯛ ꯌꯥꯍꯧ ꯑꯗꯨꯛ ꯊꯦꯡꯖꯕꯒꯤ ꯋꯥꯅꯤ, ꯆꯨꯝꯗ꯭ꯔꯅꯦ?" ꯔꯤꯌꯥꯅꯥ ꯅꯣꯛꯈꯤ ꯅꯣꯛꯈꯤ ꯇꯧꯔꯒ, "ꯇꯥꯃꯣꯆꯧꯗꯤ ꯋꯥ ꯈꯪꯉꯤ, ꯅꯨꯃꯤꯗꯥꯡ ꯅꯨꯃꯤꯗꯥꯡꯈꯛ ꯋꯥꯔꯤ ꯁꯥꯟꯅꯖꯕꯅꯤ, ꯑꯇꯩ ꯃꯇꯝꯗꯗꯤ ꯁꯥꯟꯅꯖꯗꯦꯉꯣ꯫" ꯁꯅꯥꯖꯥꯎꯕꯅ, "ꯍꯩ ꯍꯩ, ꯆꯔꯥꯡꯅꯕꯤ, ꯆꯠꯂꯣ ꯆꯣ, ꯅꯆꯤꯟ ꯅꯌꯥꯒꯗꯣ ꯁꯦꯡꯗꯣꯛꯎꯆꯣ꯫ ꯃꯁꯤ ꯃꯁꯤ ꯏꯀꯥꯏꯕꯁꯨ ꯈꯪꯗ꯭ꯔꯦꯅꯦ꯫" ꯔꯥꯃꯦꯁꯇꯤ ꯅꯣꯛꯂꯤ꯫ ꯊꯕꯥꯅ, "ꯑꯗꯨ ꯅꯕꯨꯡꯅꯤꯅꯦ ꯅꯪꯕꯣ?" ꯔꯤꯌꯥꯅꯥ ꯏꯁꯧꯒ ꯂꯥꯡꯂꯤ꯫ "ꯀꯩꯗꯧꯔꯒꯦꯗꯣ? ꯂꯣꯏꯅ ꯈꯪꯅꯕꯅ ꯐꯠꯇ꯭ꯔꯣ? ꯀꯩꯅꯣ ꯈꯪꯗꯦꯃꯤ꯫" ꯉꯥꯟꯊꯣꯏꯁꯨ ꯆꯥ ꯄꯨꯗꯨꯅ ꯊꯣꯔꯛꯂꯤ꯫ ꯑꯗꯨꯒ ꯇꯦꯕꯜ ꯑꯗꯨꯗ ꯊꯝꯂꯤ꯫ ꯃꯄꯥꯕꯨꯡꯗ ꯍꯥꯟꯅ ꯄꯤꯔꯛꯂꯤ꯫ ꯊꯕꯥꯁꯨ ꯃꯄꯨꯔꯣꯏꯕꯒꯤ ꯅꯥꯀꯟꯗ ꯐꯝꯂꯒ ꯆꯥ ꯀꯞꯇꯨ ꯄꯥꯏꯗꯨꯅ ꯊꯛꯄ ꯍꯧꯔꯤ꯫ ꯉꯥꯟꯊꯣꯏꯅ, "ꯑꯕꯦꯝꯆꯥ, ꯅꯃꯥꯏ ꯅꯃꯤꯠꯇꯣ ꯇꯥꯊꯣꯔꯣꯗꯅ꯫" ꯔꯤꯌꯥꯅꯥꯅ, "ꯏꯅꯝꯃ, ꯇꯥꯇꯣꯟꯗꯤ?" "ꯍꯥꯏꯔꯝꯂꯕꯅꯤ, ꯂꯥꯛꯑꯅꯤ꯫" ꯔꯤꯁꯤꯁꯨ ꯊꯣꯔꯛꯏ꯫ ꯔꯤꯁꯤ ꯔꯤꯌꯥꯅꯥꯗ ꯂꯛꯅꯔꯛꯂꯤ꯫ "ꯀꯤꯕꯨ ꯀꯤꯔꯦ ꯐꯤꯕꯝꯗꯣ꯫ ꯀꯔꯤ ꯀꯔꯤ ꯃꯥꯜꯂꯦ? ꯆꯪꯉꯨꯆꯣ ꯑꯕꯦꯝꯆꯥ꯫" ꯔꯤꯌꯥꯅꯥ ꯔꯤꯁꯤꯗ ꯄꯩꯔꯞ ꯌꯦꯡꯂꯤ꯫ "ꯅꯣꯏꯒꯤꯗꯨꯗꯤ ꯐꯖꯔꯦꯍꯦ꯫" "ꯅꯪꯅ ꯍꯥꯏꯗ꯭ꯔꯁꯨ ꯈꯪꯉꯦ꯫" ꯉꯥꯟꯊꯣꯏ ꯅꯣꯛꯂꯒ ꯍꯥꯏꯔꯛꯂꯤ꯫ "ꯏꯃꯥ, ꯑꯇꯣꯝꯕꯒꯤ ꯅꯨꯄꯤꯁꯦ ꯍꯥꯏꯅꯕ ꯆꯠꯅꯕ ꯇꯧꯁꯦ꯫" ꯔꯤꯁꯤ ꯉꯛꯅ ꯌꯦꯡꯂꯤ ꯃꯌꯥꯝꯗꯨꯗ, ꯑꯗꯨꯒ ꯑꯃꯨꯛ ꯔꯤꯌꯥꯅꯥꯗ ꯌꯦꯡꯂꯤ꯫ ꯔꯥꯃꯦꯁꯅ, "ꯍꯥꯏꯅꯕꯗꯣ ꯆꯨꯝꯗꯤ ꯆꯨꯝꯃꯤꯀꯣ, ꯅꯨꯄꯤꯁꯦ ꯐꯪꯗ ꯐꯪꯗ꯭ꯔꯗꯤ ꯑꯉꯥꯡ ꯃꯆꯥꯗ ꯇꯥꯔꯛꯏ ꯍꯥꯏꯅꯕꯗꯣ꯫" ꯔꯤꯁꯤꯗꯣ ꯈꯖꯤꯛꯇꯪ ꯏꯀꯥꯏꯔꯞ ꯇꯧꯔꯤ꯫ "ꯀꯩꯅꯣ? ꯑꯩ ꯒ꯭ꯌꯥꯟꯒ ꯇꯥꯗꯦꯀꯣ ꯅꯣꯏꯒꯤ ꯋꯥꯗꯣ꯫ ꯑꯩ ꯅꯨꯄꯤꯒ ꯀꯣꯏꯖꯗꯦꯀꯣ꯫" ꯔꯤꯌꯥꯅꯥꯅ, ꯏꯁ, ꯏꯁ, ꯅꯨꯄꯤ ꯀꯣꯏꯖꯗꯦ ꯀꯥꯏꯅ꯫ ꯂꯩꯅꯥ ꯀꯟꯅ ꯂꯨꯝꯃꯤꯗꯥꯏ꯫ ꯄꯥꯎ ꯂꯣꯏꯅ ꯈꯪꯉꯤꯀꯣ꯫ ꯇꯥꯇꯣꯟ, ꯑꯩꯅ ꯄꯥꯎꯗꯣ ꯂꯣꯏꯅ ꯁꯤꯠ ꯅꯥꯟꯈꯩ ꯇꯝꯈ꯭ꯔꯕꯅꯤ ꯏꯅꯝꯃꯗ꯫ ꯂꯣꯠꯄꯅ ꯀꯥꯟꯅꯔꯣꯏꯀꯣ, ꯑꯔꯤꯕꯧ꯫" ꯔꯤꯁꯤ ꯏꯀꯥꯏꯔꯗꯨꯅ ꯔꯤꯌꯥꯅꯥꯗ ꯇꯥꯏꯅꯔꯛꯂꯤ꯫ "ꯑꯉꯥꯡꯅ ꯍꯩꯄꯥ ꯁꯥꯕ, ꯅꯪ ꯌꯥꯝ ꯈꯪꯕ꯭ꯔꯥ?" ꯍꯥꯏꯔꯒ ꯃꯅꯥ ꯂꯩꯊꯠꯂꯤ꯫ ꯔꯤꯌꯥꯅꯥ ꯏꯃꯨꯡꯗ ꯆꯦꯟꯁꯤꯟꯈ꯭ꯔꯦ꯫ ꯔꯤꯁꯤꯁꯨ ꯆꯥꯗꯣ ꯀꯞ ꯑꯃ ꯂꯧꯔꯒ ꯏꯃꯨꯡꯗ ꯄ꯭ꯔꯞ ꯄ꯭ꯔꯞ ꯆꯪꯈ꯭ꯔꯦ꯫ ꯁꯅꯥꯖꯥꯎꯕꯅ, "ꯆꯨꯝꯕꯨ ꯆꯨꯝꯃꯕ꯭ꯔꯣ?" ꯊꯕꯥꯅ, "ꯆꯨꯝꯃꯕꯅꯦ꯫" ꯉꯥꯟꯊꯣꯏꯅ, "ꯕꯕꯥ, ꯆꯨꯝꯃꯦ ꯍꯥꯏꯌꯦ꯫ ꯅꯨꯄꯤ ꯃꯆꯥꯗꯨꯒꯤꯗꯤ ꯈꯪꯅꯖꯕ ꯂꯩꯕ ꯃꯥꯜꯂꯦ꯫ ꯑꯩꯈꯣꯏ ꯑꯇꯣꯝꯕꯅ ꯈꯔꯁꯨ ꯂꯛꯅꯔꯨꯏ ꯍꯥꯏꯕ꯭ꯔꯥ ꯀꯩꯅꯣ, ꯑꯗꯨꯗꯒꯤ ꯑꯃꯨꯛ ꯍꯦꯟꯅ ꯁꯥꯎꯈ꯭ꯔꯦ ꯍꯥꯏꯌꯦ꯫" ꯔꯥꯃꯦꯁꯅ, "ꯃꯥꯗꯤ ꯀꯩꯒꯤ ꯂꯛꯅꯔꯤꯕ? ꯃꯤ ꯈ꯭ꯋꯥꯏꯗꯒꯤ ꯑꯄꯥꯝꯕ ꯅꯨꯄꯤꯁꯤ ꯅꯨꯡꯁꯤꯅ ꯊꯦꯝꯅꯧꯗꯅ ꯂꯣꯏꯅꯩ ꯍꯥꯏꯅꯩ꯫ ꯑꯗꯨꯒ ꯃꯥꯅ ꯅꯨꯄꯤꯅ ꯍꯩꯅꯗꯅꯕ, ꯄꯥꯝꯗꯅꯕ ꯃꯑꯣꯡ ꯍꯥꯟꯅ ꯇꯧꯁꯤꯜꯂꯤꯕ?" ꯁꯅꯥꯖꯥꯎꯕꯅ, "ꯃꯃꯥ, ꯀꯔꯤꯅꯣ ꯀꯅꯥꯅꯣꯗꯣ ꯍꯪꯉꯨꯗꯅ꯫ ꯃꯁꯥꯅꯕꯨ ꯄꯥꯝꯖꯔꯗꯤ ꯂꯨꯍꯣꯡꯊꯣꯛꯄꯤꯅꯕ ꯇꯧꯔꯁꯤ꯫ ꯃꯁꯤ ꯌꯥꯔꯔꯣꯏꯅꯦ꯫ ꯍꯥꯟꯅꯒꯤ ꯐꯤꯕꯝꯗꯨ ꯈꯜꯂꯨꯅꯦ꯫ ꯑꯃꯨꯛ ꯑꯗꯨꯝꯅ ꯇꯧꯈ꯭ꯔꯗꯤ ꯅꯨꯄꯤ ꯃꯆꯥꯗꯨꯒꯤ ꯈꯪꯅ ꯆꯥꯟꯅꯕ ꯂꯩꯔꯕꯁꯨ ꯆꯦꯟꯕꯃꯛꯇꯤ ꯆꯦꯟꯗ꯭ꯔꯤꯕ ꯅꯠꯇ꯭ꯔꯣ? ꯑꯩ ꯇꯧꯒꯦ, ꯃꯄꯥ ꯑꯩ ꯇꯧꯒꯦ, ꯃꯁꯛ ꯈꯪꯗꯣꯔꯛꯎ꯫" ꯔꯥꯃꯦꯁꯅ, "ꯃꯄꯥ ꯃꯆꯥ ꯃꯥꯟꯅꯖꯩꯗ, ꯍꯅꯨ ꯊꯪꯁꯤꯗꯅꯦ ꯄꯥꯡꯒꯜ ꯍꯦꯟꯒꯠꯂꯛꯏꯔꯥ ꯀꯩꯅꯣ?" ꯁꯅꯥꯖꯥꯎꯕꯅ, "ꯍꯩ, ꯌꯥꯗ ꯇꯧꯔꯤꯅꯤꯅꯦ꯫" ꯃꯌꯥꯝꯗꯣ ꯄꯨꯂꯞ ꯅꯣꯛꯃꯤꯟꯅꯩ꯫ ꯑꯦꯗꯃꯤꯟ ꯏꯇꯣꯝꯇ ꯑꯣꯏꯖꯒꯦ꯫ ꯋꯥꯆꯦꯞ ꯒ꯭ꯔꯨꯞ ꯃꯃꯤꯡꯅꯤ꯫ ꯑꯦꯗꯃꯤꯟꯁꯤ ꯒ꯭ꯔꯦꯁꯤꯅ ꯄꯥꯏ꯫ ꯒ꯭ꯔꯨꯞ ꯑꯗꯨꯁꯨ ꯃꯈꯣꯏ ꯇꯔꯨꯛꯀꯤꯅꯤ꯫ ꯍꯧꯖꯤꯛꯇ ꯁꯦꯝꯃꯛꯄꯅꯤ꯫ ꯃꯦꯁꯦꯖꯁꯨ ꯃꯊꯪ ꯃꯊꯪ ꯄꯥꯏꯁꯤꯜꯂꯛꯂꯤ꯫ ꯖꯣꯃꯣꯅ, "ꯑꯦꯗꯃꯤꯟꯗ ꯈꯔ ꯆꯣꯞꯆꯕ ꯃꯥꯜꯂꯤꯀꯣ?" ꯗꯤꯌꯥꯅ, "ꯅꯅꯤꯡ ꯇꯝꯃꯣ, ꯑꯣꯖꯥ ꯄꯥꯏꯕꯤ꯫" ꯏꯃꯣꯖꯤ ꯃꯌꯥꯝ ꯑꯃ ꯗꯌꯥꯅ ꯊꯥꯖꯤꯜꯂꯛꯂꯤ꯫ ꯒ꯭ꯔꯦꯁꯤꯅ, "ꯑꯉꯥꯎꯕꯤꯁꯤꯗꯤ, ꯁ꯭ꯋꯥꯏꯗ ꯊꯣꯛꯂꯛꯀꯅꯨ, ꯑꯩ ꯑꯣꯖꯥꯅꯤ, ꯂꯥꯏꯔꯤꯛ ꯇꯥꯛꯄ ꯍꯧꯔꯒꯦ꯫" ꯔꯤꯌꯥꯅꯥꯅ, "ꯒ꯭ꯔꯦꯁꯤ, ꯑꯦꯗꯃꯤꯟꯗꯣ ꯑꯩꯒ ꯑꯣꯏꯃꯤꯟꯅꯁꯦ, ꯍꯥꯄꯛꯑꯣ꯫" ꯒ꯭ꯔꯦꯁꯤꯅ, "ꯒ꯭ꯔꯨꯞ ꯃꯃꯤꯡꯁꯦ ꯄꯥꯕꯤꯌꯣ, ꯔꯤꯌꯥꯅꯥ꯫" ꯂꯩꯅꯥꯅ, "ꯗꯦꯁꯀ꯭ꯔꯤꯞꯁꯟꯁꯤꯗꯤ?" ꯒ꯭ꯔꯦꯁꯤꯅ, "ꯂꯥꯡꯒꯅꯨꯍꯦ, ꯂꯥꯏꯔꯤꯛ ꯉꯥꯏꯍꯥꯛꯇꯪ ꯄꯥꯕꯁꯤꯗ ꯌꯥꯝ ꯌꯦꯠꯂꯦ ꯂꯥꯏꯃ꯫" ꯖꯣꯃꯣꯅ, "ꯒ꯭ꯔꯦꯁꯤ, ꯅꯪ ꯇꯨꯝꯅꯕꯒꯤ ꯑꯌꯥꯕ ꯄꯤꯔꯦ꯫" ꯒ꯭ꯔꯦꯁꯤꯅ, "ꯃꯪ ꯐꯔꯁꯦ꯫ ꯖꯣꯃꯣ, ꯇꯨꯝꯈ꯭ꯔꯣ, ꯑꯩ ꯉꯥꯛꯇ ꯏꯅꯤꯡ ꯇꯝꯒꯦ꯫" ꯗꯌꯥꯅ, "ꯒ꯭ꯔꯦꯁꯤ, ꯅꯪ ꯂꯨꯀꯥꯁꯅꯒ ꯃꯦꯁꯦꯖ ꯑꯝꯇ ꯊꯥꯕꯤꯔꯛꯇ꯭ꯔꯣ? ꯅꯪꯅ ꯁ꯭ꯋꯥꯏꯗ ꯇꯧꯔꯤꯁꯦ? ꯍꯣ, ꯊꯕꯛ ꯂꯩꯇꯕ ꯃꯤ ꯃꯥꯜꯂꯦ꯫" ꯒ꯭ꯔꯦꯁꯤ ꯈꯪꯅꯤꯡ ꯍꯦꯛ ꯅꯤꯡꯁꯤꯡꯂꯛꯂꯤ꯫ ꯃꯍꯥꯛ ꯂꯨꯀꯥꯁꯀꯤ ꯃꯦꯁꯦꯖ ꯍꯟꯗ꯭ꯔꯤꯕꯅꯤ꯫ ꯒ꯭ꯔꯨꯞꯇꯨꯗꯒꯤ ꯐꯠ ꯊꯣꯛꯂꯛꯂꯦ꯫ ꯂꯨꯀꯥꯁ ꯃꯨꯊꯤꯅꯥꯎ ꯍꯥꯏꯅ ꯁꯦꯚ ꯇꯧꯕꯅꯤ꯫ ꯃꯦꯁꯦꯖꯁꯨ ꯃꯔꯤ ꯂꯩꯔꯝꯂꯦ꯫ "ꯁꯅꯥ ꯃꯔꯨ ꯃꯥꯟꯕꯤ, ꯑꯩꯅ ꯅꯨꯡꯁꯤꯕꯒꯤ ꯅꯪ ꯂꯨꯍꯣꯡꯕ ꯐꯪꯖꯗꯣꯏꯅꯤ꯫ ꯑꯩꯅ ꯍꯨꯟꯗꯣꯛꯄꯤꯔꯝꯃꯗꯤ ꯅꯪ ꯑꯔꯤꯕꯤ ꯑꯣꯏꯗꯣꯏꯅꯦ꯫ ꯃꯦꯁꯦꯖ ꯊꯥꯔꯤꯗꯣ ꯌꯦꯡꯕ ꯀꯩꯗꯧꯒꯦ ꯅꯪꯕꯣ? ꯇꯧꯒꯦ ꯌꯥꯎꯅ ꯇꯧꯕ ꯃꯥꯜꯂꯦ꯫ ꯐꯔꯦ ꯐꯔꯦ, ꯑꯩꯉꯣꯟꯗ ꯍꯦꯛ ꯌꯨꯝ ꯄꯥꯜꯂꯛꯇ꯭ꯔꯕ ꯅꯪ ꯅꯨꯄꯥ ꯑꯝꯇ ꯐꯪꯉꯨꯔꯅꯨ꯫ ꯁꯨ ꯁꯨ, ꯒꯨꯗ ꯅꯥꯏꯠ꯫" ꯒ꯭ꯔꯦꯁꯤꯁꯨ ꯃꯦꯁꯦꯖꯇꯨ ꯄꯥꯕ ꯂꯣꯏꯕꯒ ꯁꯥꯎꯅꯤꯡꯅ ꯃꯦꯁꯦꯖ ꯊꯥꯏ꯫ "ꯍꯩ ꯃꯨꯊꯤ, ꯃꯦꯁꯦꯖ ꯊꯥꯅꯗꯕ ꯃꯤꯁꯦ ꯅꯪ ꯈꯛꯇꯔꯣ? ꯑꯩꯁꯦ ꯁꯪꯒ ꯌꯥꯝ ꯆꯥꯎꯏ꯫ ꯑꯁꯤꯗ ꯅꯠꯇꯦ ꯑꯩꯅ ꯑꯣꯏꯔꯤꯁꯦ IAS, ꯑꯣꯖꯥ ꯄꯥꯏꯕꯤ, ꯑꯦꯟ ꯃꯍꯥꯠꯃꯥ ꯒꯥꯟꯙꯤ꯫ ꯅꯥꯎ ꯌꯨ ꯈꯪꯁ, ꯑꯥꯏ ꯅꯣ ꯅꯥꯎ ꯌꯨ ꯈꯪꯉꯝꯃꯅꯤ ꯈꯜꯂꯦ꯫ ꯑꯗꯨꯅ ꯑꯩ ꯊꯕꯛ ꯌꯥꯝ ꯆꯤꯟꯕ ꯃꯤꯅꯤ꯫ ꯑꯩꯅ ꯌꯥꯕꯤꯕꯩ ꯅꯪꯁꯨ ꯅꯇꯨ ꯀꯣꯏꯕ ꯐꯪꯖꯕꯅꯤ꯫ ꯑꯩ ꯂꯧꯗ꯭ꯔꯗꯤ ꯅꯪꯁꯨꯅꯦ ꯅꯨꯄꯤ ꯑꯝꯇ ꯐꯪꯉꯨꯔꯅꯨ꯫ ꯁꯨ ꯁꯨ, ꯒꯨꯗ ꯅꯥꯏꯠ꯫" ꯂꯨꯀꯥꯁꯅ ꯃꯦꯁꯦꯖ ꯑꯃꯨꯛ ꯍꯜꯂꯛꯂꯤ꯫ "ꯍꯣꯏ, ꯈꯔꯁꯨ ꯏꯪ ꯇꯞꯄꯨ꯫ ꯅꯪ ꯑꯩꯒꯤ ꯅꯨꯄꯤꯅꯤ ꯍꯥꯏꯕꯗ ꯈꯔ ꯄꯛꯄ ꯋꯥꯠꯂꯤ꯫ ꯑꯩꯅ ꯂꯦꯝꯃꯤꯁꯤꯒ꯫" "ꯃꯨꯊꯤꯅꯥꯎ, ꯇꯨꯝꯃꯒꯦ꯫ ꯑꯩ ꯌꯥꯝ ꯋꯥꯔꯦ꯫ ꯇꯁꯦꯡꯅ ꯋꯥꯔꯦ꯫" ꯑꯁꯤ ꯍꯥꯏꯔꯝꯂꯒ ꯃꯦꯁꯦꯖꯇꯨ ꯍꯟꯗ꯭ꯔꯦ꯫ ꯁꯣꯝꯗ ꯂꯨꯀꯥꯁꯁꯨ ꯈꯜꯂꯤ, "ꯅꯨꯡꯁꯤꯕꯗꯤ ꯃꯥꯅ ꯍꯦꯟꯅ ꯅꯨꯡꯁꯤꯔꯝꯃꯤꯁꯤꯗꯤ꯫" ꯁꯣꯝꯗ ꯂꯩꯅꯥꯗꯤ ꯔꯤꯁꯤꯅ ꯌꯦꯜꯂꯛꯇ꯭ꯔꯦ ꯈꯟꯗꯨꯅ ꯅꯨꯡꯉꯥꯏꯖꯔꯝꯃꯤ꯫ ꯃꯥꯒꯤ ꯐꯃꯨꯡꯗꯨꯗ ꯃꯣꯟꯗꯨꯅ ꯍꯥꯏꯐꯦꯠ ꯉꯥꯛꯂꯒ ꯉꯥꯊꯗꯨꯅ ꯅꯣꯚꯦꯜ ꯑꯃ ꯄꯥꯗꯨꯅ ꯂꯩꯔꯤ꯫ ꯌꯥꯏꯆꯦꯟꯕ ꯆꯦꯟꯁꯤꯜꯂꯛꯇꯨꯅ, "ꯆꯦꯊꯣꯏ, ꯆꯦꯊꯣꯏ!" ꯂꯩꯅꯥꯁꯨ ꯅꯣꯚꯦꯜꯗꯨꯗ ꯍꯥꯏꯐꯦꯠ ꯌꯦꯡꯂꯒ ꯑꯃꯨꯛ ꯈꯨꯝꯂꯛꯂꯤ꯫ "ꯉꯍꯥꯟꯃꯨꯛꯀꯤ ꯐꯣꯇꯣ ꯄꯤꯔꯝꯕ ꯅꯨꯄꯥꯗꯣ ꯉꯁꯤꯁꯨ ꯊꯣꯡꯒꯥꯜꯗ ꯂꯩꯔꯝꯃꯤ꯫" ꯂꯩꯅꯥ ꯌꯥꯏꯆꯦꯟꯕꯗ ꯉꯛꯅ ꯌꯦꯡꯉꯛꯂꯤ꯫ ꯅꯣꯚꯦꯜꯗꯨ ꯐꯠ ꯈꯨꯝꯖꯤꯟꯈ꯭ꯔꯦ꯫ "ꯉꯁꯤꯅ ꯀꯩ ꯍꯥꯏꯔꯛꯏꯅꯣ? ꯂꯩꯍꯧꯔꯤꯕꯣ ꯍꯧꯖꯤꯛꯁꯨ?" "ꯑꯩꯅ ꯁꯥꯟꯅꯕ ꯍꯜꯂꯛꯄꯗ ꯃꯥꯅ ꯕꯨꯡꯉꯣꯝꯆꯥꯅ ꯀꯧꯔꯛꯏꯕ꯫ ꯑꯩꯅ ꯈꯨꯝꯃꯤ꯫ ꯑꯗꯨꯒ ꯅꯣꯏꯒꯤ ꯆꯦꯗꯣ ꯑꯩꯅ ꯌꯦꯛꯑꯣ ꯍꯥꯏꯕ ꯂꯥꯏꯗꯨ ꯌꯦꯛꯑꯕꯣꯅ ꯍꯪꯉꯛꯏ, ꯅꯪ ꯈꯪꯕ꯭ꯔꯥꯅ꯫ ꯅꯪꯗꯤ ꯀꯩ ꯈꯨꯝꯃꯝꯃꯦ?" ꯑꯩꯅ ꯑꯩꯗꯤ ꯈꯪꯗꯦꯅ ꯍꯥꯏꯔꯝꯃꯤ꯫ ꯑꯗꯨꯒ ꯃꯥꯅꯅꯦ, ꯇꯨ, ꯁꯤꯁꯦ ꯄꯤꯔꯛꯏꯕ꯫ ꯌꯥꯏꯆꯦꯟꯕ ꯃꯆꯦꯗ ꯆꯦꯖꯦꯠ ꯑꯃ ꯄꯤꯔꯛꯂꯤꯗꯨ ꯄꯤꯔꯛꯂꯤ꯫ ꯂꯩꯅꯥꯁꯨ ꯇꯞꯅ ꯂꯧꯔꯤ꯫ "ꯆꯦꯊꯣꯏ, ꯅꯪꯁꯦ ꯃꯥꯅ ꯄꯥꯝꯕꯒꯤ ꯃꯥꯜꯂꯦ꯫" "ꯆꯠꯂꯣꯍꯦ, ꯊꯥꯖꯤꯜꯂꯛꯀꯅꯤ ꯅꯪ꯫" "ꯆꯦꯊꯣꯏ, ꯅꯪꯗꯤ ꯍꯧꯖꯤꯛꯀꯤ ꯅꯨꯄꯥꯗꯨꯅ ꯂꯧꯈ꯭ꯔꯅꯤꯕꯣ꯫ ꯃꯥꯒꯤ ꯅꯨꯄꯤ ꯑꯣꯏꯔꯣ ꯅꯪ꯫" "ꯀꯩꯅꯣ ꯅꯪ ꯍꯥꯏꯗꯨꯕꯣ? ꯑꯗꯩꯗꯤ ꯐꯨꯔꯛꯑꯅꯤ꯫" ꯌꯥꯏꯆꯦꯟꯕꯗꯨ ꯍꯣꯠꯇꯅ ꯆꯦꯟꯈ꯭ꯔꯦ꯫ ꯂꯩꯅꯥꯁꯨ ꯆꯦꯖꯦꯠꯇꯨ ꯍꯥꯡꯗꯣꯛꯇꯨꯅ ꯌꯦꯡꯂꯤ꯫ ꯋꯥꯍꯩ ꯈꯔꯁꯨ ꯏꯔꯝꯂꯤ꯫ "ꯑꯩ ꯈꯪꯉꯤ, ꯅꯪꯅ ꯑꯩꯒꯤ ꯐꯣꯇꯣꯗꯣ ꯌꯦꯛꯇ꯭ꯔꯤ ꯍꯥꯏꯕ꯫ ꯌꯦꯛꯇꯕꯒꯤ ꯃꯔꯝꯁꯨ ꯑꯩ ꯈꯪꯉꯤ꯫ ꯐꯔꯦ, ꯌꯦꯛꯂꯅꯨ꯫ ꯑꯗꯣ ꯐꯣꯇꯣꯗꯨꯗ ꯌꯥꯎꯔꯤꯕ ꯁꯛꯇꯝꯗꯣ ꯃꯁꯛ ꯈꯪꯅꯤꯡꯕꯗꯤ ꯐꯥꯎꯗꯕ꯭ꯔꯥ? ꯑꯗꯣ ꯁꯤꯒꯤ ꯆꯦꯁꯦ ꯅꯪꯅ ꯍꯨꯟꯗꯣꯛꯈꯤꯅꯤ ꯍꯥꯏꯕꯁꯨ ꯑꯩ ꯈꯪꯉꯤ꯫ ꯑꯗꯣ ꯅꯣꯡꯃꯗꯤ ꯁꯣꯏꯗꯅ ꯑꯃꯨꯛ ꯊꯤꯔꯛꯀꯅꯤ꯫ ꯀꯗꯥꯏꯗ ꯂꯩꯈ꯭ꯔꯦꯅ ꯁꯣꯏꯗꯅ ꯊꯤꯔꯛꯀꯅꯤ꯫ ꯑꯗꯨꯅ ꯃꯥꯡꯍꯟꯒꯅꯨ꯫" ꯂꯩꯅꯥ ꯋꯥꯍꯩ ꯃꯇꯦꯛꯇꯨ ꯄꯥꯕ ꯂꯣꯏꯔꯒ ꯃꯊꯟꯇ ꯈꯟꯖꯩ꯫ ꯋꯥꯍꯪ ꯀꯌꯥꯁꯨ ꯍꯪꯖꯩ꯫ "ꯀꯅꯥꯅꯣ ꯃꯁꯤꯕꯣ? ꯑꯩꯉꯣꯟꯗ ꯁꯥꯟꯅꯔꯤꯖꯥꯠꯂꯥ? ꯏꯟꯁꯇꯥꯒ꯭ꯔꯥꯝꯒꯤ ꯅꯨꯄꯥꯗꯣ ꯑꯣꯏꯕ ꯖꯥꯠꯂꯥ? ꯑꯣꯏꯔꯒꯅ ꯀꯩꯒꯤ ꯃꯥꯅ ꯁꯨꯃꯥꯏꯅ ꯃꯁꯛ ꯂꯣꯜꯂꯒ ꯑꯩꯉꯣꯟꯗ ꯇꯧꯔꯤꯕ? ꯑꯣꯏꯔꯣꯏꯗ, ꯃꯍꯥꯛ ꯅꯠꯇꯦ꯫ ꯑꯁ, ꯈꯪꯗꯦꯗ꯫ ꯑꯉꯥꯎꯕ ꯑꯣꯏꯔꯝꯅꯤ ꯁꯤꯁꯨ꯫ ꯑꯩꯅꯦ, ꯅꯣꯏꯒ ꯑꯝꯇ ꯈꯪꯗꯦꯀꯣ꯫" ꯂꯩꯅꯥ ꯆꯦ ꯃꯇꯠꯇꯣ ꯃꯥꯒꯤ ꯁ꯭ꯇꯗꯤ ꯇꯦꯕꯜꯗꯨꯗ ꯂꯪꯁꯤꯟꯈ꯭ꯔꯦ꯫ ꯉꯁꯥꯏ ꯃꯥꯅ ꯄꯥꯔꯝꯕ ꯅꯣꯕꯦꯜꯗꯨ ꯃꯈꯥ ꯆꯠꯊꯗꯨꯅ ꯑꯗꯨꯃꯛ ꯄꯥꯈ꯭ꯔꯦ꯫ ꯍꯥꯏꯅꯈꯤꯕꯒꯤ ꯃꯇꯨꯡ ꯏꯟꯅ ꯐ꯭ꯔꯥꯏꯗꯦ ꯅꯨꯃꯤꯠꯁꯨ ꯌꯧꯔꯛꯂꯦ꯫ ꯂꯩꯅꯥ ꯃꯤꯡꯁꯦꯜ ꯃꯃꯥꯡꯗꯨꯗ ꯐꯝꯂꯒ ꯃꯃꯥꯏ ꯃꯆꯥꯗꯨ ꯈꯔ ꯌꯦꯛꯁꯤꯟ ꯇꯩꯁꯤꯟ ꯇꯧꯁꯤꯜꯂꯤ꯫ ꯌꯥꯝ ꯀꯥ ꯍꯦꯟꯅꯗꯤ ꯀꯦꯁꯤꯜꯂꯨꯗ꯭ꯔꯦ꯫ ꯌꯥꯝ ꯆꯝꯅ, ꯏꯆꯝ ꯆꯝꯅ ꯀꯦꯔꯤ꯫ ꯌꯥꯏꯆꯦꯟꯕ ꯃꯆꯦꯒꯤ ꯃꯅꯥꯛꯇ ꯂꯥꯛꯂꯤ꯫ "ꯆꯦꯊꯣꯏ, ꯀꯥꯏ ꯆꯠꯇꯣꯏꯅꯣ?" ꯂꯩꯅꯥ ꯃꯆꯤꯟꯕꯥꯜꯗ ꯂꯤꯞꯁꯇꯤꯛ ꯇꯩꯅ ꯇꯩꯅ ꯈꯨꯝꯃꯛꯂꯤ꯫ "ꯊꯕꯛ꯫" "ꯊꯕꯛꯇꯨꯅꯤ ꯍꯪꯉꯤꯁꯦ꯫" "ꯑꯕꯨꯡꯉꯣ, ꯑꯉꯥꯡꯒꯤ ꯊꯕꯛ ꯅꯠꯇꯦ꯫ ꯑꯗꯨꯝ ꯇꯨꯃꯤꯟꯅ ꯌꯦꯡꯉꯣ꯫" "ꯑꯣꯏꯒꯦꯔꯥ ꯑꯣꯏꯔꯣꯏꯔꯥ, ꯑꯩꯒꯤ ꯏꯊꯧ ꯇꯧꯖꯕꯅꯤ꯫" "ꯑꯦ, ꯁꯤꯗ ꯅꯪꯒꯤ ꯅꯊꯧꯁꯦ ꯀꯩꯅꯣꯕ?" "ꯆꯦꯊꯣꯏ ꯁꯦꯟꯅꯕꯅ ꯑꯩꯒꯤ ꯏꯊꯧꯅꯤ, ꯃꯅꯥꯎꯄꯥ ꯑꯃ ꯑꯣꯏꯅ꯫" ꯂꯩꯅꯥꯗꯣ ꯌꯥꯏꯆꯦꯟꯕꯗ ꯄꯩꯔꯞ ꯌꯦꯡꯂꯤ꯫ "ꯑꯉꯥꯡ ꯑꯃ ꯑꯣꯏꯕꯒꯤꯅꯦ, ꯃꯆꯦꯗ ꯀꯦꯖ ꯅꯧꯖꯕꯗꯣ ꯑꯃꯠꯇ ꯌꯥꯎꯗ꯭ꯔꯦ ꯅꯪ꯫ ꯍꯩꯄꯥ ꯀꯩꯁꯤꯡ ꯑꯣꯏ ꯇꯧꯔꯗꯅ꯫ ꯆꯠꯂꯣ, ꯕꯕꯥꯒ ꯂꯥꯏꯔꯤꯛ ꯄꯥꯎꯔꯁꯨ꯫" "ꯍꯥꯏꯗꯣꯛꯀꯦꯕ ꯌꯦꯡꯉꯨ, ꯍꯦꯛ ꯅꯨꯄꯥ ꯎꯅꯕ ꯆꯠꯄ ꯑꯣꯏꯔꯝꯃꯗꯤ꯫" ꯂꯩꯅꯥ ꯌꯥꯏꯆꯦꯟꯕꯗ ꯐꯨꯒꯦ ꯇꯧꯔꯤ꯫ "ꯅꯪ, ꯅꯪ, ꯅꯪ ꯌꯥꯝꯅ꯫" ꯌꯥꯏꯆꯦꯟꯕꯗꯨ ꯆꯦꯟꯈ꯭ꯔꯦ꯫ ꯂꯩꯅꯥꯁꯨ ꯂꯣꯏꯁꯤꯟꯕ ꯂꯣꯏꯔꯒ ꯃꯃꯥꯟꯅꯕꯤ ꯑꯇꯩꯁꯤꯡꯗꯨꯒ ꯄꯥꯎ ꯐꯥꯎꯅꯗꯨꯅ ꯄꯥꯃꯦꯜꯅ ꯍꯥꯏꯔꯛꯄ ꯃꯐꯝꯗꯨꯗ ꯆꯠꯈ꯭ꯔꯦ꯫ ꯂꯥꯍꯦꯟꯕ ꯍꯣꯇꯦꯜ ꯍꯥꯏꯗꯨꯅ ꯃꯃꯤꯡ ꯅꯧꯅ ꯆꯠꯈꯠꯂꯛꯂꯤꯕ ꯍꯣꯇꯦꯜ ꯑꯗꯨꯗ ꯎꯅꯁꯤ ꯍꯥꯏꯗꯨꯅ ꯃꯈꯣꯏ ꯄꯨꯂꯞ ꯂꯥꯛꯂꯦ꯫ ꯅꯨꯄꯤ ꯃꯣꯏ ꯇꯔꯨꯛꯃꯛ ꯂꯣꯏꯅ ꯂꯥꯛꯃꯤꯟꯅꯩ꯫ ꯄꯥꯃꯦꯜꯗꯤ ꯂꯥꯛꯑꯝꯗ꯭ꯔꯤ꯫ ꯃꯣꯏ ꯇꯔꯨꯛꯃꯛ ꯄꯨꯟꯅ ꯐꯝꯃꯤꯟꯅꯩ꯫ ꯒ꯭ꯔꯦꯁꯤꯅ, "ꯅꯦ ꯍꯦꯛ ꯇꯥꯏꯗ, ꯏꯁꯥꯁꯦ ꯋꯥꯕꯅ ꯋꯥꯕꯅ꯫" ꯖꯣꯃꯣꯅ, "ꯂꯥꯛꯇ꯭ꯔꯤꯀꯥꯟꯁꯤꯗ ꯈꯔ ꯆꯥꯍꯧꯁꯤꯕ, ꯍꯣꯔꯦꯟ ꯂꯦꯝꯃ ꯁꯥꯅꯕ꯫ ꯏꯀꯥꯏꯖꯩ, ꯅꯨꯄꯥ ꯌꯥꯎꯕꯅꯤꯅ ꯌꯥꯝ ꯆꯥꯕꯗꯣ꯫ ꯆꯥꯅꯤꯡ ꯆꯥꯅꯤꯡꯅ ꯆꯥꯗꯕꯗꯣ ꯑꯩ ꯌꯥꯝ ꯈꯥꯡꯕ ꯋꯥꯏꯕ꯫ ꯈꯔ ꯆꯥꯍꯧꯁꯤ ꯑꯩꯈꯣꯏ꯫" ꯒ꯭ꯔꯦꯁꯤꯅ, "ꯍꯣꯏꯅꯦ, ꯑꯗꯨꯃꯥꯏꯅ ꯇꯧꯁꯦ꯫" ꯗꯌꯥꯅ, "ꯆꯠꯂꯣ ꯅꯣꯏꯕꯥꯅꯤ, ꯇꯣꯉꯥꯟ ꯐꯝꯃꯨꯔꯣ꯫" ꯗꯤꯌꯥꯅ, "ꯂꯦꯝꯁꯨ ꯂꯦꯝꯗꯅ ꯂꯦꯝꯕ ꯁꯥꯗꯣꯏꯗꯣ ꯌꯦꯡꯅꯤꯡꯗ꯭ꯔꯕꯗꯣ꯫" ꯔꯤꯌꯥꯅꯥꯅ, "ꯂꯥꯡꯒꯅꯨꯀꯣ ꯁ꯭ꯋꯥꯏꯗ, ꯑꯃꯨꯛ ꯅꯣꯏ ꯍꯧꯅꯕꯤꯗꯣ ꯇꯧꯔꯛꯑꯅꯨ꯫ ꯂꯦꯝꯁꯦ, ꯅꯨꯄꯥꯅꯦ, ꯅꯨꯄꯥꯅꯦ ꯎꯅꯕ ꯂꯥꯛꯏꯁꯦ꯫" ꯒ꯭ꯔꯦꯁꯤꯅ, "ꯂꯩꯅꯥ, ꯃꯣꯏ ꯀꯌꯥ ꯂꯥꯛꯅꯤ ꯍꯥꯏꯒꯦ? ꯐꯖꯕ ꯌꯥꯎꯕ꯭ꯔꯣ? ꯃꯤꯆꯤ ꯑꯝꯇ ꯈꯠꯆꯤꯟꯒꯦ꯫" ꯖꯣꯃꯣꯅ, "ꯆꯥꯅꯕꯗ ꯆꯣꯞꯄꯅ ꯆꯣꯞꯄꯅꯤ, ꯅꯨꯄꯥꯗꯗꯤ ꯆꯣꯞꯄꯛꯀꯅꯣ, ꯑꯩꯒ ꯇꯤꯟꯅꯕ ꯂꯦꯝꯗꯦꯀꯣ꯫" ꯂꯩꯅꯥꯅ, "ꯑꯁꯤꯗ ꯂꯥꯛꯑꯦ ꯇꯨ" ꯍꯥꯏꯔꯒ ꯏꯪꯒꯤꯠ ꯄꯤꯔꯛꯂꯤ꯫ ꯃꯌꯥꯝꯗꯨꯁꯨ ꯇꯨꯃꯤꯟ ꯇꯨꯃꯤꯟ ꯂꯩꯅꯩ꯫ ꯂꯦꯝꯈ꯭ꯔꯦ ꯂꯣꯏꯅ꯫ ꯆꯤꯟ ꯀꯟꯕꯤ ꯃꯌꯥꯝꯗꯨ ꯌꯧ ꯌꯧ ꯇꯧꯔꯝꯕꯗꯣ ꯂꯣꯏꯅ ꯁ꯭ꯋꯥꯏ ꯃꯥꯡꯈ꯭ꯔꯦ꯫ ꯄꯥꯃꯦꯜꯒ ꯅꯨꯄꯥ ꯑꯅꯤꯒ ꯂꯥꯛꯃꯤꯟꯅꯩ꯫ ꯂꯥꯛꯃꯤꯟꯅꯔꯤꯕ ꯅꯨꯄꯥ ꯑꯃꯗꯤ ꯃꯁꯝ ꯌꯥꯝ ꯁꯥꯡꯉꯤ, ꯑꯃꯅ ꯃꯌꯥꯡ ꯏꯀꯪ ꯀꯪꯉꯤ, ꯌꯥꯝꯅ ꯂꯥꯟꯖꯗꯕ ꯃꯥꯜꯂꯤ꯫ ꯄꯥꯃꯦꯜꯅ ꯅꯨꯄꯥꯗ ꯅꯨꯄꯥꯅꯤ, ꯌꯦꯡꯕꯗ ꯐꯖꯩ, ꯃꯁꯥ ꯅꯥꯜꯂꯤ꯫ ꯃꯣꯃꯣꯟ ꯅꯣꯛꯇꯨꯅ ꯆꯪꯉꯛꯂꯒ ꯂꯩꯅꯥꯒ ꯃꯥꯌꯣꯛꯅꯅ ꯐꯝꯂꯤ꯫ ꯃꯈꯣꯏ ꯄꯨꯂꯞ ꯏꯀꯣꯏ ꯀꯣꯏꯅ ꯐꯝꯂꯤ꯫ ꯗꯌꯥꯒꯤ ꯍꯦꯛ ꯅꯥꯀꯟꯗ ꯉꯁꯥꯏꯒꯤ ꯃꯁꯝ ꯁꯥꯡꯕꯗꯨ ꯐꯝꯂꯤ꯫ ꯒ꯭ꯔꯦꯁꯤꯒꯤꯅ ꯍꯦꯛ ꯃꯥꯌꯣꯛꯅꯅ ꯐꯝꯂꯤ꯫ ꯄꯥꯃꯦꯜꯅ, "ꯀꯌꯥꯝ ꯀꯨꯏꯔꯒꯦ ꯂꯥꯛꯄ?" ꯂꯩꯅꯥ ꯇꯞꯅ ꯈꯨꯝꯃꯛꯂꯤ, "ꯀꯨꯏꯗ꯭ꯔꯤꯌꯦ꯫" ꯒ꯭ꯔꯦꯁꯤꯅ ꯈꯜꯂꯤ, "ꯏꯁ, ꯁꯤꯌꯥ, ꯀꯨꯏꯗ꯭ꯔꯤ ꯀꯥꯏꯅ꯫ ꯑꯆꯥꯄꯣꯠ ꯆꯥꯕꯒꯤ ꯂꯣꯏꯕꯩ ꯃꯇꯝ ꯍꯦꯜꯂꯅꯤ꯫" ꯖꯣꯃꯣꯅ ꯑꯃꯨꯛ ꯈꯜꯂꯤ, "ꯀꯔꯤꯅꯣ ꯁꯤꯕꯣ? ꯃꯥꯒ ꯂꯥꯛꯃꯤꯟꯅꯩꯁꯤꯒ ꯃꯥꯅ ꯂꯥꯛꯏꯕ ꯈꯨꯂꯥꯛꯁꯤꯒ ꯑꯣꯟꯊꯣꯛꯅ ꯈꯦꯠꯅꯈ꯭ꯔꯦꯗ꯫ ꯑꯁ꯭ꯋꯥꯏꯗꯩ ꯋꯥꯏꯔꯛꯄ ꯌꯥꯝ ꯃꯥꯜꯂꯦ꯫ ꯂꯥꯛꯃꯤꯟꯅꯩ ꯑꯅꯤꯁꯦ꯫ ꯍꯥꯄꯨ ꯈꯨꯁꯨꯗꯤ꯫ ꯄꯥꯃꯦꯜꯅ, "ꯏꯃꯥꯟꯅꯕ ꯑꯅꯤꯁꯤꯒꯤ ꯊꯕꯛ ꯑꯃ ꯂꯩꯕ ꯁꯤꯒꯤ ꯍꯣꯇꯦꯜꯁꯤꯗ꯫ ꯑꯗꯨꯗ ꯃꯣꯏꯁꯨ ꯁꯤꯗ ꯊꯦꯡꯅꯕ ꯄꯨꯟꯅ ꯑꯗꯨꯝ ꯆꯪꯉꯛꯑꯕ꯫ ꯂꯩꯅꯥ, ꯅꯪ ꯁꯥꯎꯕ꯭ꯔꯣ?" ꯔꯤꯌꯥꯅꯥ ꯄꯨꯛꯅꯤꯡꯗ ꯈꯜꯂꯦ, "ꯑꯠꯆꯥ, ꯃꯥꯒꯤꯁꯦ ꯀꯩꯅꯣꯝꯅꯦ꯫ ꯀꯩ ꯄ꯭ꯂꯥꯟ ꯁꯤꯜꯂꯤꯖꯥꯠꯅꯣ? ꯀꯩꯅꯣꯝꯗꯤ ꯇꯧꯗꯧ ꯃꯥꯜꯂꯤ ꯂꯥꯛꯏꯕ ꯐꯤꯕꯝꯁꯤꯗꯤ꯫ ꯅꯨꯄꯥ ꯑꯅꯤꯁꯤꯅ ꯂꯩꯅꯥꯁꯤ ꯀꯤꯗꯅꯦꯞ ꯇꯧꯗꯣꯏ ꯖꯥꯠꯂꯥ?" ꯂꯩꯅꯥꯅ, "ꯗꯥ ꯄꯥꯃꯦꯜ, ꯁꯥꯎꯗꯤꯌꯦ, ꯀꯩꯁꯨ ꯀꯥꯏꯗꯦꯗ꯫" ꯄꯥꯃꯦꯜꯅ, "ꯐꯔꯦꯅꯦ, ꯅꯃꯥꯟꯅꯕꯤꯁꯤꯡꯁꯦ ꯃꯁꯛ ꯑꯝꯇ ꯇꯥꯛꯎꯗꯅ꯫" ꯒ꯭ꯔꯦꯁꯤꯅ, "ꯑꯩꯒꯤ ꯃꯤꯡ ꯃꯣꯝꯕꯤ꯫ ꯂꯩꯅꯥꯁꯨ ꯅꯨꯄꯤ ꯑꯇꯩꯁꯨ ꯈꯪꯄ꯭ꯔꯦꯛ ꯈꯪꯉꯤ꯫ ꯒ꯭ꯔꯦꯁꯤꯗ ꯂꯣꯏꯅ ꯌꯦꯡꯂꯤ꯫ ꯃꯤꯠꯆꯤ ꯊꯛꯇ ꯈꯠꯅꯩ꯫ ꯃꯈꯣꯏꯁꯤꯡꯁꯨ ꯚꯥꯞ ꯂꯣꯏꯅ ꯇꯥꯈ꯭ꯔꯦ꯫" ꯖꯣꯃꯣꯅ, "ꯑꯩꯒꯤꯅ ꯍꯦꯃꯥꯄꯇꯤ꯫" ꯗꯌꯥꯅ, "ꯑꯩꯒꯤꯅ ꯕꯂꯥ꯫" ꯗꯤꯌꯥꯅ, "ꯑꯩꯅ ꯂꯦꯝꯕ ꯍꯥꯎꯀꯤꯞ꯫" ꯄꯥꯃꯦꯜꯅ, "ꯅꯨꯄꯥꯒꯤ ꯃꯤꯡ ꯊꯣꯜꯂꯤꯅ?" ꯗꯤꯌꯥꯅ, "ꯑꯧ, ꯑꯩ ꯆꯦꯆꯦ ꯇꯥꯃꯣꯅꯤ꯫" ꯄꯥꯃꯦꯜꯒ ꯂꯥꯛꯃꯤꯟꯅꯔꯤꯕ ꯃꯁꯝ ꯁꯥꯡꯕ ꯅꯨꯄꯥꯗꯨꯅ ꯗꯤꯌꯥꯗ ꯃꯤꯠꯆꯤ ꯈꯠꯆꯤꯜꯂꯤ꯫ ꯗꯤꯌꯥꯅ, "ꯆꯠꯂꯣꯍꯦ, ꯀꯩ ꯆꯦꯅꯦꯜꯅꯣ? 360ꯗ ꯊꯣꯝꯇꯠꯂꯛꯀꯅꯤꯀꯣ꯫" ꯅꯨꯄꯥꯗꯨꯅ, "ꯅꯁꯛ ꯐꯖꯩ, ꯆꯦꯆꯦ ꯇꯥꯃꯣ ꯅꯪ꯫" ꯒ꯭ꯔꯦꯁꯤ ꯃꯨꯔꯨꯝ ꯃꯨꯔꯨꯝ ꯁꯣꯜꯂꯤ꯫ "ꯀꯔꯤ ꯅꯨꯡꯒꯤ ꯂꯥꯛꯆꯔꯨꯕꯅꯣ? ꯑꯩꯈꯣꯏ ꯃꯨꯊꯤꯅꯥꯎꯅ ꯙꯃꯥꯗ ꯍꯦꯜꯂ ꯂꯩꯔꯝꯃꯤ, ꯃꯨꯖꯔꯁꯨ꯫" ꯄꯥꯃꯦꯜꯅ, "ꯃꯥꯒꯤꯅ ꯔꯤꯌꯥꯅꯥ ꯍꯥꯏꯗꯥꯏꯅꯦ? ꯃꯥꯕꯨꯗꯤ ꯈꯪꯉꯤ꯫" ꯔꯤꯌꯥꯅꯥꯅ, "ꯎꯝ꯫" ꯄꯥꯃꯦꯜꯅ, "ꯑꯗꯣ ꯀꯔꯤ ꯆꯥꯁꯦꯕ?" ꯄꯥꯃꯦꯜꯅ ꯆꯥꯅꯕ ꯑꯣꯔꯗꯔ ꯈꯔ ꯇꯧꯈ꯭ꯔꯦ꯫ ꯑꯣꯔꯗꯔ ꯉꯥꯏꯕ ꯑꯣꯏꯅ ꯋꯥꯔꯤ ꯋꯥꯇꯥꯏ ꯇꯧꯗꯨꯅ ꯂꯩ꯫ ꯗꯌꯥꯅ ꯌꯥꯔꯛꯇ ꯉꯪꯗꯨꯅ ꯍꯥꯏꯔꯛꯂꯤ, "ꯃꯁꯤ ꯅꯨꯄꯥꯁꯤꯕꯨ ꯀꯔꯤ ꯃꯤꯠꯌꯦꯡꯅꯣ? ꯀꯤꯕ ꯑꯃ ꯌꯥꯎꯔꯦ꯫ ꯀꯩꯅꯣ ꯃꯥꯅ ꯐꯣꯟ ꯄꯨꯊꯣꯛꯂꯒ ꯃꯈꯥꯗ ꯇꯧꯔꯤꯁꯤꯕꯣ?" ꯗꯌꯥ ꯃꯥꯒꯤ ꯐꯣꯟꯗꯨ ꯂꯧꯊꯣꯛꯂꯒ ꯒ꯭ꯔꯦꯁꯤꯗ ꯃꯦꯁꯦꯖ ꯊꯥꯔꯛꯂꯤ꯫ ꯉꯥꯏꯍꯥꯛ ꯂꯩꯔꯕ ꯇꯨꯡꯗ ꯆꯥꯅꯕꯁꯤꯡꯁꯨ ꯄꯨꯊꯣꯔꯛꯂꯤ꯫ ꯆꯥꯅꯕ ꯄꯨꯔꯛꯂꯤꯕ ꯅꯨꯄꯥꯗꯨꯅ ꯃꯊꯪ ꯃꯊꯪ ꯁꯨꯝ ꯇꯦꯕꯜꯗꯨꯗ ꯊꯝꯃꯛꯂꯤ꯫ ꯄꯥꯃꯦꯜꯅ, "ꯍꯩꯃꯥ, ꯕꯣꯏ, ꯅꯪꯗꯤ ꯋꯦꯇꯔꯁꯨ ꯑꯣꯏꯔꯕ꯭ꯔꯣ?" ꯃꯌꯥꯝꯗꯨ ꯂꯣꯏꯅ ꯌꯦꯡꯉꯛꯂꯤ꯫ ꯔꯤꯁꯤꯅꯤ꯫ ꯔꯤꯁꯤ ꯃꯣꯃꯣꯟ ꯅꯣꯛꯂꯒ ꯍꯥꯏꯔꯛꯂꯤ, "ꯁꯤꯟꯐꯝ ꯂꯣꯏꯅ ꯁꯨꯖꯩ꯫" ꯄꯥꯃꯦꯜ ꯀꯔꯦꯝꯅꯕ ꯋꯥꯉꯥꯡꯗ ꯍꯥꯏꯔꯛꯂꯤ, "ꯐꯩ ꯐꯩ, ꯇꯧꯒꯗꯕꯅꯤ꯫ ꯁꯦꯜ ꯄꯥꯏꯗꯕ ꯌꯥꯗꯦ꯫ ꯑꯗꯨꯅ ꯃꯤꯅꯥꯏ ꯑꯣꯏꯔꯁꯨ ꯏꯀꯥꯏꯕ ꯌꯥꯗꯦꯀꯣ꯫" ꯂꯩꯅꯥ ꯄꯥꯃꯦꯜꯗ ꯍꯥꯏꯐꯦꯠ ꯌꯦꯡꯂꯤ꯫ ꯒ꯭ꯔꯦꯁꯤꯅ, "ꯋꯥꯉꯥꯡ ꯁꯉꯥꯡꯗꯤ ꯐꯖꯩꯍꯦ, ꯄꯩꯁꯥ ꯌꯥꯝ ꯄꯥꯏꯕꯗꯧꯅ꯫ ꯍꯧꯖꯤꯛ ꯑꯔꯩꯈꯩ ꯆꯥꯊꯣꯛꯂꯒ ꯕꯤꯜ ꯄꯤꯍꯜꯂꯗꯤ ꯀꯞꯅꯤꯗꯣ꯫" ꯍꯔꯤꯁꯁꯨ ꯌꯥꯎꯁꯤꯜꯂꯛꯂꯤ, "ꯑꯩꯈꯣꯏꯗꯤ ꯑꯦꯕ꯭ꯔꯤꯊꯤꯡꯁꯀꯤ ꯄꯥꯔꯇꯤꯅꯦ꯫" ꯄꯥꯃꯦꯜꯅ, "ꯑꯗꯨꯅꯅꯤ ꯃꯐꯝ ꯈꯨꯗꯤꯡ ꯊꯦꯡꯅꯔꯤꯁꯦ, ꯅꯠꯇ꯭ꯔꯅꯦ? ꯑꯩꯁꯨ ꯑꯉꯝꯕ ꯃꯇꯦꯡ ꯄꯥꯡꯉꯤꯗ꯫ ꯗꯔꯀꯥꯔ ꯂꯩꯔꯕꯗꯤ ꯑꯗꯨꯝ ꯍꯥꯏꯔꯛꯑꯣ, ꯑꯩꯒꯤ ꯀꯥꯔꯗ ꯄꯤꯔꯝꯒꯦ꯫" ꯔꯤꯁꯤ ꯍꯥꯏꯐꯦꯠ ꯅꯣꯛꯂꯒ, "ꯁꯨꯝ ꯌꯦꯡꯈꯨ, ꯅꯪꯅ ꯈꯪꯗꯕ ꯃꯌꯥꯝ ꯑꯃꯁꯨ ꯂꯩ, ꯈꯪꯂꯛꯈꯤꯅꯤ꯫ ꯑꯗꯣ ꯑꯩꯈꯣꯏꯒꯤ ꯗ꯭ꯌꯨꯇꯤ ꯂꯣꯏꯔꯦ, ꯀꯥꯟꯅꯗꯕꯗ ꯋꯥꯔꯤ ꯁꯥꯕꯒꯤ ꯃꯇꯝ ꯂꯩꯇ꯭ꯔꯦ, ꯆꯠꯂꯦ꯫" ꯑꯁꯤ ꯍꯥꯏꯔꯝꯂꯒ ꯆꯪꯈ꯭ꯔꯦ꯫ ꯂꯩꯅꯥ ꯄꯥꯃꯦꯜꯒꯤ ꯃꯑꯣꯡꯗꯨ ꯃꯁꯥꯗ ꯀꯩꯅꯣꯝꯃ ꯐꯥꯎꯔꯛꯂꯤ꯫ ꯍꯥꯟꯅꯒꯤ ꯏꯃꯥꯟ ꯃꯥꯟꯅꯗꯕ ꯃꯇꯧꯅꯤ ꯃꯍꯥꯛꯅ ꯉꯁꯤ ꯉꯥꯏꯍꯥꯛꯇꯪꯗꯨꯗ ꯇꯧꯔꯤꯗꯣ꯫ ꯄ꯭ꯔꯣꯐꯦꯁꯟ ꯈꯨꯗꯤꯡꯃꯛ ꯔꯦꯁꯄꯦꯛ ꯇꯧꯐꯝ ꯊꯣꯛꯏ꯫ ꯂꯧꯃꯤ ꯑꯣꯏꯒꯦꯔꯥ, ꯋꯥꯛꯁꯣꯞꯇ ꯒꯥꯔꯤ ꯁꯦꯝꯕ ꯑꯣꯏꯒꯦꯔꯥ, ꯃꯁꯥ ꯃꯁꯥꯒꯤ ꯃꯊꯧꯅꯤ ꯃꯈꯣꯏꯅ ꯇꯧꯔꯤꯕꯗꯣ꯫ ꯃꯈꯣꯏ ꯂꯩꯇ꯭ꯔꯕꯗꯤ ꯏꯅꯥꯛ ꯈꯨꯟꯕ, ꯀꯥꯔ ꯑꯅꯥꯟꯕ ꯊꯧꯗꯨꯅ ꯑꯣꯐꯤꯁ ꯀꯥꯔꯤꯕ ꯃꯈꯣꯏꯁꯨ ꯂꯩꯔꯝꯂꯣꯏ꯫ ꯍꯣꯇꯦꯜꯗ ꯋꯦꯇꯔ ꯑꯣꯏꯗꯨꯅ ꯃꯤꯌꯥꯝꯒꯤ ꯁꯦꯕꯥ ꯇꯧꯔꯤꯕ ꯑꯗꯨꯕꯨ ꯃꯤꯅꯥꯏꯅꯤ ꯍꯥꯏꯕꯗꯤ ꯈꯛꯁꯨ ꯌꯥꯔꯣꯏ꯫ ꯃꯈꯣꯏꯁꯨ ꯃꯈꯣꯏꯒꯤ ꯃꯊꯧꯅꯤ, ꯃꯈꯣꯏꯕꯨ ꯔꯦꯁꯄꯦꯛ ꯇꯧꯐꯝ ꯊꯣꯛꯏ꯫ ꯑꯗꯨꯕꯨ ꯄꯥꯃꯦꯜꯒꯤ ꯎꯁꯤꯠꯇꯕ ꯃꯇꯧꯗꯨ ꯂꯩꯅꯥ ꯑꯃꯗꯤ ꯑꯇꯩꯁꯤꯡꯗꯨꯅꯁꯨ ꯅꯨꯡꯉꯥꯏꯇꯕ ꯐꯥꯎꯔꯤ꯫ ꯔꯤꯁꯤ ꯑꯣꯏꯔꯝꯕꯗꯨꯗ ꯂꯩꯅꯥ ꯉꯛꯂꯤ꯫ ꯀꯔꯤꯅꯣ ꯍꯥꯏꯕ ꯋꯥꯍꯪꯁꯤ ꯑꯗꯨꯝ ꯍꯪꯖꯔꯤ꯫ ꯔꯤꯁꯤꯒꯤ ꯁꯛꯂꯣꯟꯁꯤ ꯌꯥꯝꯃꯤ꯫ ꯎꯔꯕ ꯈꯨꯗꯤꯡ ꯁꯛꯂꯣꯟ ꯃꯥꯟꯅꯗꯦ꯫ ꯅꯣꯡꯃꯅ ꯑꯃ, ꯅꯣꯡꯃꯅ ꯑꯃ꯫ ꯂꯩꯅꯥ ꯀꯔꯤꯅꯣ ꯍꯥꯏꯕꯁꯤ ꯈꯜꯂꯛꯂꯤ꯫ ꯄꯥꯃꯦꯜꯅ, "ꯃꯌꯥꯝ ꯁꯥꯎꯕ ꯌꯥꯗꯦꯀꯣ, ꯃꯤ ꯎꯁꯤꯠꯇꯕꯅꯦ ꯍꯧꯖꯤꯛꯀꯤ ꯅꯨꯄꯥꯗꯣ꯫ ꯑꯗꯨꯅ ꯈꯔ ꯉꯥꯡꯈ꯭ꯔꯦ, ꯋꯥꯔꯧ ꯌꯥꯗꯦꯀꯣ꯫" ꯔꯤꯌꯥꯅꯥꯗꯤ ꯃꯕꯨꯡ ꯂꯩꯔꯝꯕꯗꯨꯗ ꯃꯥꯁꯨ ꯉꯛꯄ ꯐꯥꯎꯔꯤ꯫ ꯉꯁꯥꯏ ꯃꯥꯅ ꯌꯨꯝꯗꯒꯤ ꯊꯣꯔꯛꯄꯗ ꯊꯕꯛ ꯆꯠꯈ꯭ꯔꯕꯅꯤ ꯔꯤꯁꯤꯗꯤ꯫ ꯔꯤꯌꯥꯅꯥ ꯃꯇꯣꯝꯇ ꯈꯟꯖꯩ, "ꯉꯁꯤꯁꯦ ꯀꯩꯅꯣꯝꯗꯤ ꯇꯧꯔꯅꯤ꯫ ꯇꯥꯇꯣꯟ, ꯅꯪꯁꯦ ꯃꯐꯝ ꯈꯨꯗꯤꯡ ꯍꯦꯛꯇ ꯂꯩꯔꯝꯃꯤꯁꯤꯕꯨ ꯀꯃꯥꯏꯅ ꯇꯧꯕꯅꯣ? ꯑꯩ ꯌꯥꯝ ꯋꯥꯔꯦ ꯅꯪꯅ ꯇꯧꯔꯤꯁꯦ꯫" ꯔꯤꯌꯥꯅꯥ ꯐꯝꯐꯝꯒ ꯈꯪꯗ꯭ꯔꯦ꯫ ꯖꯣꯃꯣꯅ ꯇꯞꯅ ꯍꯥꯏꯔꯛꯂꯤ, "ꯅꯣꯏ ꯇꯥꯇꯣꯟ ꯅꯠꯇ꯭ꯔꯣ?" ꯔꯤꯌꯥꯅꯥ ꯍꯣꯏ ꯍꯥꯏꯗꯨꯅ ꯃꯀꯣꯛꯇꯨ ꯅꯣꯝꯂꯤ꯫ ꯃꯌꯥꯝꯗꯨꯁꯨ ꯆꯥꯕ ꯍꯧꯔꯤ꯫ "ꯕꯦꯝꯆꯥ, ꯔꯤꯌꯥꯅꯥ ꯐꯠ ꯌꯦꯡꯉꯛꯂꯤ꯫ ꯂꯦꯝꯕꯅꯤ꯫ ꯂꯦꯝꯕꯅ, "ꯀꯩꯗꯧꯔꯤꯕ ꯅꯪꯗꯤ ꯁꯤꯗ? ꯂꯥꯎ ꯂꯥꯎ, ꯄ꯭ꯔꯞ ꯄ꯭ꯔꯞ ꯂꯥꯎ꯫" ꯔꯤꯌꯥꯅꯥ ꯃꯌꯥꯝꯗ ꯍꯥꯏꯐꯦꯠ ꯌꯦꯡꯂꯤ, ꯑꯗꯨꯒ ꯅꯣꯛꯐꯦꯠ ꯇꯧꯔꯤ꯫ ꯂꯦꯝꯕꯅ, "ꯂꯥꯛꯇ꯭ꯔꯤꯕꯣ?" ꯔꯤꯌꯥꯅꯥꯅ, "ꯂꯩꯔꯝꯃꯨꯀꯣ꯫" ꯑꯁꯤ ꯍꯥꯏꯔꯒ ꯐꯨꯛ ꯍꯧꯒꯠꯇꯨꯅ ꯂꯦꯝꯕꯒꯤ ꯃꯅꯥꯛꯇ ꯆꯠꯈ꯭ꯔꯦ꯫ ꯂꯦꯝꯕꯅ ꯃꯈꯨꯠ ꯄꯥꯏꯔꯒ ꯆꯤꯡꯗꯨꯅ ꯄꯨꯈ꯭ꯔꯦ꯫ ꯒ꯭ꯔꯦꯁꯤꯅ, "ꯀꯔꯤꯅꯣ ꯁꯤꯅ?" ꯖꯣꯃꯣꯅ, "ꯃꯤ ꯂꯩꯖꯕ ꯀꯥꯏꯁꯦ꯫" ꯗꯌꯥꯅ, "ꯆꯥꯛꯄ꯭ꯔꯣ? ꯅꯣꯏꯅꯤꯒꯤꯁꯨ ꯀꯧꯗꯅ?" ꯄꯥꯃꯦꯜꯅ, "ꯂꯩꯅꯥ, ꯏꯕꯥꯅꯤ ꯊꯕꯛ ꯑꯃ ꯆꯠꯂꯨꯁꯦ꯫" "ꯀꯥꯏꯗꯅꯣ?" ꯄꯥꯃꯦꯜ ꯅꯣꯛꯂꯒ ꯍꯥꯏꯔꯛꯂꯤ, "ꯍꯣꯔꯦꯟ ꯍꯥꯏꯔꯒꯦ, ꯑꯍꯥꯟꯕ ꯎꯅꯕꯅꯦ, ꯀꯩꯅꯣꯝꯗꯤ ꯂꯩꯒꯦ꯫" "ꯗꯥ ꯄꯥꯃꯦꯜ, ꯌꯥꯔꯅꯤꯌꯦ, ꯂꯩꯕꯤꯔꯅꯨ꯫" "ꯍꯩꯠ, ꯌꯥꯗꯤꯌꯦ꯫" ꯂꯩꯅꯥꯁꯨ ꯇꯨꯃꯤꯟꯅ ꯂꯩꯈ꯭ꯔꯦ꯫ ꯒ꯭ꯔꯦꯁꯤ ꯋꯥꯈꯜꯗ, "ꯃꯁꯤ ꯅꯨꯄꯥꯁꯦ ꯆꯤꯡꯅꯗꯕ ꯉꯝꯗ꯭ꯔꯦ ꯑꯩ꯫ ꯀꯩꯅꯣꯝꯅꯤ ꯃꯥꯒꯤꯁꯦ꯫ ꯂꯩꯅꯥ ꯃꯊꯟꯇꯒ ꯊꯥꯗꯣꯛꯄ ꯌꯥꯗ꯭ꯔꯦ꯫" ꯉꯁꯥꯏꯒꯤ ꯄꯥꯃꯦꯜꯒ ꯂꯥꯛꯃꯤꯟꯅꯕ ꯅꯨꯄꯥꯗꯨꯅ ꯇꯦꯕꯜ ꯃꯈꯥꯗ ꯃꯥꯒꯤ ꯐꯣꯟꯗꯒꯤ ꯇꯨꯃꯤꯟꯅ ꯚꯤꯗꯤꯑꯣ ꯅꯝꯂꯒ ꯂꯩꯔꯝꯂꯦ, ꯐꯝꯂꯤꯕ ꯅꯨꯄꯤꯁꯤꯡꯗꯨꯒꯤ ꯃꯈꯣꯡꯁꯤꯡꯗꯨ꯫ ꯃꯥꯅ ꯇꯧꯔꯤꯗꯨ ꯗꯌꯥꯅ ꯎꯗꯨꯅ ꯒ꯭ꯔꯦꯁꯤꯗ ꯃꯦꯁꯦꯖ ꯊꯥꯕꯅꯤ꯫ ꯃꯗꯨꯗꯒꯤ ꯒ꯭ꯔꯦꯁꯤꯅ ꯄꯣꯠ ꯇꯥꯈꯤꯕ ꯁꯥꯗꯨꯅ ꯄꯥꯛꯊꯗꯨꯅ ꯌꯦꯡꯕꯅꯤ꯫ ꯎꯔꯦ ꯃꯥꯅ ꯇꯧꯔꯤꯗꯨ꯫